ꯉꯁꯤꯗꯒꯤ ꯆꯍꯤ 66 million yearꯒꯤ ꯃꯇꯝꯗ ꯅꯤꯡꯊꯧꯒꯨꯝꯅ ꯍꯥꯏꯍꯨꯝꯗꯨꯅ ꯍꯤꯡꯂꯝꯕ ꯗꯥꯏꯅꯣꯁꯔ ꯑꯃꯗꯤ ꯑꯥꯏꯁ ꯑꯦꯖ ꯃꯇꯝꯒꯤ woolly mammoth ꯀꯔꯤꯒꯨꯝꯕ ꯏꯈꯪ ꯈꯪꯍꯧꯗꯅ ꯑꯩꯈꯣꯏꯒꯤ ꯃꯤꯃꯥꯡꯗ ꯊꯣꯛꯂꯛꯂꯕꯗꯤ ꯑꯩꯈꯣꯏꯒꯤ ꯄꯨꯛꯅꯤꯡ ꯋꯥꯈꯜꯗ ꯀꯔꯤꯃꯛꯇꯤ ꯐꯥꯎꯔꯛꯀꯅꯤ? ꯄ꯭ꯔꯤꯊꯤꯕꯤꯗꯒꯤ ꯃꯔꯨꯞꯅ ꯃꯨꯠꯈ꯭ꯔꯕ ꯑꯃꯨꯛ ꯅꯧꯅꯅ ꯄꯤꯛꯇ꯭ꯔꯤ ꯂꯩꯃꯥꯏꯁꯤꯗ ꯈꯣꯡꯅꯅꯕꯒꯤꯗꯃꯛ ꯀꯟꯅ ꯍꯣꯠꯅꯔꯤꯕ ꯖꯤꯕ 10ꯒꯤ ꯃꯔꯝꯗ ꯑꯩꯈꯣꯏ ꯄꯨꯟꯅ ꯈꯪꯃꯤꯟꯅꯁꯤ꯫ Number 1. Biting and Ibex Woolly Mammoth. Ice Age matanda hingamba jiba makal asi hꯧꯖꯤꯛꯇꯤ ꯄ꯭ꯔꯤꯊꯤꯕꯤꯗꯒꯤ ꯃꯨꯠꯈ꯭ꯔꯦ꯫ ꯖꯤꯕ ꯑꯁꯤꯒꯤ ꯑꯆꯧꯕꯁꯤ ꯐꯤꯠ 9 ꯏꯟꯆꯤ 8ꯗꯒꯤꯅ ꯐꯤꯠ 13 ꯏꯟꯆꯤ 5 ꯐꯥꯎꯕ ꯋꯥꯡꯅ ꯆꯥꯎꯏ꯫